ꯉꯁꯤ 2nd December 2019꯫ ꯍꯤꯡꯃꯤꯟꯅꯁꯤ ꯑꯩꯈꯣꯏ ꯒ꯭ꯔꯨꯞ ꯑꯁꯤꯅ ꯆꯠꯆꯔꯤꯕ ꯃꯐꯝ ꯑꯁꯤ ꯆꯉꯥꯡꯉꯩ ꯃꯈꯥ ꯂꯩꯀꯥꯏꯗ ꯂꯩꯕ ꯃꯌꯥꯝꯅ ꯊꯣꯏꯗꯣꯛ ꯍꯦꯟꯗꯣꯛꯅ ꯈꯪꯅꯔꯤꯕ ꯐꯒꯤꯔꯣꯏ ꯂꯩꯁ꯭ꯔꯝ ꯀꯨꯟꯖꯔꯥꯖ, ꯒꯧꯔꯣ ꯍꯥꯏꯅꯁꯨ ꯈꯪꯅꯔꯤꯕ ꯃꯍꯥꯛꯀꯤ ꯃꯌꯨꯝꯗꯅꯤ꯫ ꯑꯅꯥ ꯑꯌꯦꯛ ꯌꯥꯎꯗꯅ ꯄꯨꯟꯁꯤ ꯅꯨꯡꯁꯥꯡꯅ ꯅꯨꯡꯉꯥꯏ ꯌꯥꯏꯐꯅ ꯍꯤꯡꯕ꯫ ꯑꯗꯒꯤ ꯑꯍꯥꯟꯕꯒꯤ ꯑꯣꯏꯅꯅꯦ, ꯆꯍꯤ 100 100 ꯂꯣꯏ ꯄꯨꯟꯁꯤ꯫ ꯄꯥꯕꯨꯡꯁꯤꯃꯒ ꯄꯥꯏꯁꯟꯕꯤꯔꯣ꯫ ꯍꯤꯡꯃꯤꯟꯅꯁꯤ ꯑꯩꯈꯣꯏ ꯒ꯭ꯔꯨꯞꯀꯤ ꯃꯥꯏꯀꯩꯗꯒꯤ ꯀꯨꯟꯖꯔꯥꯖꯀꯤ ꯃꯐꯝꯗ ꯁꯦꯜ ꯑꯃꯗꯤ ꯈꯨꯗꯣꯜ ꯇꯝꯗꯨꯅ ꯏꯀꯥꯏ ꯈꯨꯝꯅꯕ ꯎꯠꯆꯈꯤ꯫ ꯑꯩ ꯍꯧꯖꯤꯛ ꯆꯉꯥꯡꯉꯩ ꯃꯈꯥ ꯂꯩꯀꯥꯏꯗ ꯂꯩꯖꯩ꯫ ꯂꯩꯖꯔꯤꯁꯤ ꯑꯩ ꯑꯍꯥꯟꯕ ꯑꯩ ꯄꯣꯛꯄꯗꯤ ꯍꯩꯉꯨꯔꯣꯝꯗ ꯄꯣꯛꯆꯕꯅꯤ꯫ ꯑꯥꯗ ꯅꯝꯕꯣꯜ ꯃꯅꯤꯡꯗ꯫ ꯑꯥꯗ ꯑꯋꯥꯡ ꯂꯩꯀꯥꯏꯗ ꯑꯃꯨꯛ ꯍꯣꯡꯗꯣꯛꯄꯗꯒꯤꯗꯤ ꯑꯋꯥꯡ ꯂꯩꯀꯥꯏ ꯍꯣꯡꯗ ꯕꯦꯁ ꯀꯣꯃꯦꯗꯤꯌꯥꯟ ꯃꯊꯪ ꯃꯊꯪ ꯊꯪꯅꯅ ꯂꯧꯔꯦ ꯂꯤꯂꯥꯗ ꯁꯨꯃꯥꯡꯗ꯫ ꯂꯧꯔꯗꯒꯤ ꯑꯗꯒꯤ ꯂꯤꯂꯥꯁꯤ, ꯁꯤ ꯂꯤꯂꯥ ꯊꯣꯔꯛꯄꯗꯒꯤ ꯑꯩ ꯂꯤꯂꯥꯁꯦ, ꯁꯤ ꯂꯤꯂꯥꯁꯦ ꯑꯩꯒ ꯈꯤꯇꯪ ꯃꯣꯠ ꯆꯥꯟꯅꯗꯕ ꯑꯃ ꯂꯩꯕꯗꯒꯤ ꯑꯩ ꯃꯗꯨ ꯃꯇꯝ ꯈꯔ ꯇꯧꯔ ꯄꯣꯊꯥꯔꯦ꯫ BP stroke ꯇꯧꯕꯅꯤ ꯈꯪꯗꯦ, ꯄꯦꯔꯥꯂꯥꯏꯁ ꯇꯧꯁꯤꯜꯂꯛꯑꯦ꯫ ꯑꯩ ꯌꯥꯝ ꯋꯥꯅ ꯂꯩ꯫ ꯑꯗꯒꯤ ꯑꯩꯁꯤ ꯎꯄꯥꯏ ꯂꯩꯇꯦ꯫ ꯑꯩ ꯏꯁꯥꯅ ꯇꯧꯔꯤꯕ ꯂꯥꯏꯅꯥꯁꯤ ꯀꯩꯅꯣ ꯍꯥꯏꯗ ꯌꯥꯝ ꯋꯥꯏ꯫ ꯑꯍꯤꯡꯁꯤꯃ ꯈꯣꯡꯅ ꯆꯤꯛꯄ, ꯇꯦꯛꯄꯁꯤ ꯆꯤꯛꯄ ꯆꯤꯛꯄ ꯃꯔꯣꯟ ꯑꯃ, ꯑꯗꯩ ꯈ꯭ꯋꯥꯡ ꯅꯥꯕ ꯑꯃꯅ ꯍꯧꯒꯠ ꯀꯥꯡꯈꯠꯁꯨ ꯌꯥꯝ ꯋꯥꯏꯕ꯫ ꯑꯗꯩ ꯐꯤꯔꯣꯟ ꯁꯦꯠꯂꯦ, ꯅꯨꯄꯤ ꯑꯉꯥꯡ ꯁꯦꯠꯂꯦ, ꯏꯔꯨꯖꯔꯦ, ꯃꯣꯏ ꯃꯌꯥꯝ ꯂꯩꯁꯤꯟꯕꯤꯔꯦ꯫ ꯑꯩ ꯑꯗꯩ ꯌꯥꯝ ꯃꯑꯣꯡ ꯇꯥꯗ꯭ꯔꯕꯅꯤ꯫ ꯑꯗ ꯑꯩ ꯃꯁꯤ ꯑꯩꯅ ꯄꯥꯝꯖꯕꯗꯤ ꯃꯌꯥꯝꯗꯒꯤ ꯅꯨꯡꯁꯤꯕꯤꯗꯨꯅ ꯑꯁꯤꯒꯤ ꯃꯇꯦꯡ ꯈꯤꯇꯪ ꯄꯥꯡꯅꯕ ꯊꯥ ꯊꯥꯒꯤ ꯑꯣꯏꯔꯁꯨ ꯁꯤꯗ꯭ꯔꯤ ꯐꯥꯎꯕ ꯈꯤꯇꯪ ꯄꯥꯡꯕ ꯄꯩꯁꯥ ꯈꯪꯗꯦ ꯃꯗꯨ ꯈꯤꯇꯪ ꯄꯥꯡꯕ ꯑꯗꯨ ꯄꯥꯝꯖꯩ꯫ ꯍꯤꯡꯃꯤꯟꯅꯁꯤ ꯑꯩꯈꯣꯏ ꯒ꯭ꯔꯨꯞ ꯑꯁꯤꯒꯤ ꯃꯥꯏꯀꯩꯗꯒꯤ ꯄꯦꯟꯁꯤꯜ ꯑꯣꯏꯅ ꯊꯥ ꯊꯥꯒꯤ 1000 ꯄꯤꯖꯒꯅꯤ ꯀꯨꯟꯖꯔꯥꯖꯀꯤ ꯃꯐꯝꯗ꯫ ꯑꯗꯨꯁꯨ ꯄꯩꯁꯥ ꯂꯧꯗꯦ, ꯌꯥꯝ ꯋꯥꯅ ꯃꯑꯣꯡ ꯇꯥꯗꯅ ꯂꯩ꯫ ꯃꯤ ꯃꯥꯡꯗ ꯍꯥꯏꯗꯣꯛꯄ ꯏꯀꯥꯏꯖꯩ꯫ ꯑꯩꯁꯤ ꯃꯑꯣꯡ ꯇꯥꯗꯅ ꯂꯩ꯫ ꯑꯗꯨ ꯑꯩ ꯍꯧꯖꯤꯛ ꯈ꯭ꯋꯥꯏ ꯃꯔꯨ ꯑꯣꯏꯅ ꯏꯄꯣꯝ ꯆꯔꯣꯡ ꯍꯥꯏꯅ ꯏꯌꯦꯕ꯫ ꯑꯆꯨꯝꯕꯗ ꯐꯥꯒꯤ ꯇꯧꯕ꯫ ꯑꯁꯤꯗꯒ ꯑꯩ ꯐꯣꯡꯉꯗꯤ ꯑꯩꯅ ꯄꯥꯏꯁꯤ, ꯃꯁꯤ ꯂꯨꯄꯥ 30,000 ꯆꯪꯅꯤ ꯍꯥꯏ꯫ ꯃꯁꯤꯗꯒ ꯐꯣꯡꯉꯗꯤ ꯑꯩ ꯄꯨꯟꯁꯤ ꯄꯦꯜꯂꯅꯤ꯫ ꯑꯁꯤꯒ ꯈꯣꯡ ꯑꯅꯥꯕꯁꯤ ꯑꯩꯅ ꯈꯤꯇꯪ ꯃꯇꯦꯡ ꯄꯥꯡꯉꯤ ꯁꯔꯀꯥꯔꯅ꯫ ꯂꯥꯏꯁ꯭ꯔꯝ ꯀꯨꯟꯖꯔꯥꯖꯅ ꯂꯩꯉꯥꯛꯀꯤ ꯃꯥꯏꯀꯩꯗꯒꯤ ꯃꯇꯦꯡ ꯄꯥꯡꯍꯟꯅꯤꯡꯕꯒꯤ ꯋꯥꯐꯝ ꯀꯌꯥ ꯑꯃ ꯐꯣꯡꯗꯣꯛꯂꯛꯂꯤ꯫ ꯐꯣꯡꯒꯦ ꯆꯠꯇꯧꯔꯕ, ꯄꯩꯁꯥ ꯂꯩꯇꯦ꯫ ꯄꯩꯁꯥꯗꯤ ꯃꯤꯅ ꯁꯨꯃꯥꯏꯅ ꯄꯤꯕꯤꯔꯛꯄ ꯈꯔ ꯄꯨꯟꯅ ꯍꯤꯗꯥꯛ ꯅꯨꯡꯗꯥꯛ ꯂꯩꯗꯤ ꯍꯦꯛꯇ ꯂꯣꯏꯁꯤꯟꯈꯤꯕ꯫ ꯍꯦꯛꯇ ꯂꯣꯏꯁꯤꯟꯈꯤꯕ꯫ ꯂꯥꯏꯁ꯭ꯔꯝ ꯀꯨꯟꯖꯔꯥꯖ ꯑꯗꯨꯛꯀꯤ ꯃꯇꯤꯛ ꯐꯤꯕꯝ ꯆꯥꯗꯅ ꯂꯩꯔꯤ꯫ ꯃꯤꯌꯥꯝꯅ ꯅꯨꯡꯁꯤꯕꯤꯗꯨꯅ ꯑꯉꯝꯕ ꯈꯔ ꯈꯔꯗ ꯑꯣꯏꯔꯁꯨ ꯃꯇꯦꯡ ꯄꯥꯡꯃꯤꯟꯅꯁꯤ꯫ ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯃꯧꯗꯣ ꯂꯩꯇꯕ꯭ꯔꯣ, ꯏꯃꯥ? ꯍꯧꯖꯤꯛꯇꯤ ꯂꯥꯏꯌꯦꯡꯕꯒꯤꯅꯦ, ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯍꯥꯏꯕꯁꯨ ꯂꯩꯌꯦꯕ꯫ ꯑꯗꯒꯤ ꯑꯃꯨꯛ ꯑꯩꯈꯣꯏꯒꯤ ꯁꯦꯟꯇꯔꯒꯤꯁꯨ, ꯄ꯭ꯔꯙꯥꯟ ꯃꯟꯇ꯭ꯔꯤꯒꯤꯁꯨ ꯂꯩꯌꯦꯕ, ꯑꯌꯨꯁꯃꯥꯟ ꯚꯥꯔꯠꯅ꯫ ꯑꯗꯨ ꯑꯅꯤꯃꯛꯁꯨ ꯀꯥꯔꯗ ꯑꯃ ꯐꯪꯗꯦꯕ ꯍꯛꯆꯥꯡ꯫ ꯑꯗꯨꯒꯤꯗꯨꯗꯤ ꯀꯩꯅꯣ ꯇꯧꯔꯒ ꯑꯩꯈꯣꯏ ꯄ꯭ꯔꯁꯤꯗꯦꯟꯠꯀ ꯇꯧꯔ ꯁꯥꯟꯅꯕ ꯇꯧꯔꯒꯦꯕ, ꯍꯦꯜꯊ ꯀꯥꯔꯗꯇꯨꯗꯤ꯫ ꯍꯦꯜꯊ ꯀꯥꯔꯗꯇꯨ ꯃꯣꯏꯒꯤ ꯀꯔꯝꯕꯅ ꯐꯒꯗꯒꯦ ꯍꯥꯏꯕꯗꯣ꯫ ꯀꯩꯅꯣꯒꯤ ꯀꯥꯁ ꯁꯤꯗ ꯆꯜꯂꯒꯗꯤ ꯀꯩꯅꯣꯗꯨꯅ ꯐꯩ, ꯑꯌꯨꯁꯃꯥꯟꯗꯨꯅ ꯐꯩ꯫ ꯑꯌꯨꯁꯃꯥꯟ꯫ ꯏꯕꯨꯡꯉꯣ, ꯑꯩꯁꯦ ꯀꯔꯤ ꯂꯝꯗꯩꯅꯣ? ꯑꯩꯈꯣꯏꯅ ꯂꯥꯛꯏꯁꯦ ꯐ꯭ꯔꯣꯝ ꯍꯤꯡꯃꯤꯟꯅꯁꯤ ꯒ꯭ꯔꯨꯞꯇꯒꯤ꯫ ꯑꯩ ꯏꯁꯥꯅ ꯄꯨꯔꯅꯤ ꯒꯨꯔꯨꯃꯌꯨꯝ, ꯒ꯭ꯔꯨꯞꯁꯤꯒꯤ ꯑꯣꯏꯅ ꯁꯦꯀ꯭ꯔꯦꯇꯔꯤ ꯑꯣꯏꯅ ꯍꯧꯖꯤꯛ ꯍꯧꯖꯤꯛ ꯄꯥꯏꯖꯔꯤ꯫ ꯑꯗꯨꯒ ꯑꯩꯈꯣꯏꯅ ꯑꯍꯥꯟꯕꯗꯁꯨ ꯃꯇꯦꯡ ꯆꯠꯈꯤꯕ ꯃꯌꯥꯝ ꯑꯃ ꯂꯩꯔꯦꯀꯣ꯫ ꯑꯗꯨꯒ ꯍꯧꯖꯤꯛ ꯍꯧꯖꯤꯛ ꯑꯩꯈꯣꯏꯅ ꯂꯥꯛꯏꯁꯤꯅ ꯄꯥꯕꯨꯡ ꯂꯥꯏꯁ꯭ꯔꯝ ꯀꯨꯟꯖꯔꯥꯖ ꯃꯩꯇꯩꯒꯤꯗ ꯂꯥꯛꯄꯅꯤ꯫ ꯑꯗꯨꯒ ꯑꯩꯈꯣꯏꯒꯤ ꯍꯤꯡꯃꯤꯟꯅꯁꯤ ꯑꯩꯈꯣꯏꯒꯤ ꯁꯥꯏꯠꯇꯒꯤ ꯑꯉꯝꯕ ꯇꯦꯡꯕꯥꯡ ꯑꯣꯏꯅ ꯍꯤꯡꯉꯤꯉꯩ ꯂꯥꯏꯐ ꯇꯥꯏꯝꯒꯤ ꯑꯣꯏꯅ ꯒ꯭ꯔꯨꯞꯁꯤꯒꯤ ꯁꯥꯏꯠꯇꯒꯤ ꯄꯔ ꯃꯟꯊ ꯊꯥ ꯈꯨꯗꯤꯡꯒꯤ ꯂꯨꯄꯥ 1000ꯒ ꯑꯩꯈꯣꯏ ꯑꯗꯨꯝ ꯊꯤꯟꯖꯔꯛꯀꯅꯤ, ꯅꯠꯇ꯭ꯔꯒ ꯑꯦꯀꯥꯎꯟꯗ ꯍꯥꯞꯆꯔꯛꯀꯅꯤ꯫ ꯑꯗꯒꯤ ꯄꯥꯕꯨꯡꯒꯤ ꯑꯋꯥꯠ ꯑꯄꯥ ꯁꯤꯗ ꯂꯩꯔꯤꯕ ꯍꯦꯜꯊ ꯀꯥꯔꯗ ꯀꯩꯀꯥ ꯐꯪꯗꯕꯁꯤꯡꯁꯦ, ꯁꯤꯁꯨ ꯑꯩꯈꯣꯏ ꯑꯉꯝꯕ ꯍꯣꯠꯅꯔꯒ ꯒ꯭ꯔꯨꯞ ꯁꯥꯏꯠꯇꯒꯤ ꯑꯊꯨꯕ ꯃꯇꯝꯗ ꯄꯤꯅꯕ ꯑꯩꯈꯣꯏ ꯑꯗꯨꯝ ꯇꯧꯖꯔꯛꯀꯦ꯫ ꯀꯔꯤ ꯋꯥꯈꯜꯂꯣꯟꯗꯒꯤ ꯁꯤꯒꯤ ꯃꯇꯦꯡ ꯄꯥꯡꯕ ꯍꯥꯏꯕ? ꯇꯁꯦꯡꯅ ꯑꯩꯅ ꯁꯨꯃꯥꯏꯅ ꯇꯧꯕꯅꯦ, ꯋꯥꯈꯜ ꯍꯥꯏꯕꯁꯤꯕꯨ ꯃꯇꯦꯡꯗꯤ ꯄꯥꯡꯅꯤꯡꯕ, ꯑꯩ ꯏꯇꯣꯝꯇꯅꯗꯤ ꯄꯥꯡꯕ ꯉꯝꯃꯣꯏꯗꯕ꯫ ꯑꯗꯨꯗ ꯑꯩꯅ ꯁꯣꯁꯤꯌꯦꯜ ꯃꯦꯗꯤꯌꯥꯗ ꯑꯩꯈꯣꯏ ꯃꯣꯠ ꯆꯥꯅꯕ ꯂꯩꯔꯒꯗꯤ ꯁꯨꯃꯥꯏꯅ ꯒ꯭ꯔꯨꯞ ꯑꯃ ꯁꯦꯝꯁꯤꯅ ꯍꯥꯏꯕ ꯃꯇꯝꯗ ꯔꯦꯁꯄꯣꯟꯁ ꯃꯌꯥꯝ ꯑꯃ ꯐꯪꯉꯀꯥꯟꯗ, ꯑꯗꯨꯒꯤ ꯃꯇꯨꯡꯗ 1 ꯁꯦꯞꯇꯦꯝꯕꯔꯗꯒꯤ ꯍꯧꯔꯒ ꯒ꯭ꯔꯨꯞꯁꯦ ꯁꯦꯝꯈꯤꯕꯅꯦꯕ꯫ ꯑꯗꯨꯒ ꯑꯩꯈꯣꯏ ꯑꯗꯨꯝ ꯑꯗꯨꯗꯒꯤ ꯍꯧꯅ ꯍꯧꯖꯤꯛꯐꯥꯎꯗ ꯑꯗꯨꯝ ꯇꯦꯡꯕꯥꯡ ꯃꯌꯥꯝ, ꯍꯥꯏꯕꯗꯤ ꯃꯇꯦꯡ ꯃꯌꯥꯝ ꯑꯃ ꯑꯗꯨꯝ ꯇꯧꯔꯛꯏꯕꯀꯣ꯫ ꯑꯗꯨꯒ ꯑꯩꯅ ꯍꯥꯏꯅꯤꯡꯕꯗꯤ, ꯐ꯭ꯔꯣꯝ ꯍꯤꯡꯃꯤꯟꯅꯁꯦ ꯑꯩꯈꯣꯏꯗꯁꯨ all the members, donors ꯀꯣ, ꯑꯦꯕ꯭ꯔꯤꯕꯣꯗꯤ ꯂꯣꯏꯅꯃꯛꯇ thank ꯌꯨꯁꯨ ꯍꯥꯏꯖꯅꯤꯡꯉꯤ꯫ Thank you from my side. ꯑꯗꯨꯒ ꯃꯇꯨꯡꯗꯁꯨ ꯑꯗꯨꯝ ꯑꯉꯝꯕ ꯃꯇꯦꯡ ꯄꯥꯡꯕ ꯉꯝꯕ ꯑꯣꯏꯒꯦ꯫ ꯚꯤꯗꯤꯑꯣ ꯑꯁꯤꯕꯨ ꯌꯦꯡꯕꯤꯔꯤꯕ ꯃꯤꯄꯨꯝ ꯈꯨꯗꯤꯡꯃꯛꯅ ꯁꯤꯌꯥꯔ ꯇꯧꯕꯤꯌꯨ꯫ ꯃꯌꯥꯝ ꯍꯣꯠꯅꯃꯤꯟꯅꯗꯨꯅ ꯃꯇꯦꯡ ꯇꯧꯃꯤꯟꯅꯁꯤ꯫ ꯍꯤꯡꯃꯤꯟꯅꯁꯤ ꯒ꯭ꯔꯨꯞꯀꯤ ꯃꯥꯏꯀꯩꯗꯒꯤ ꯂꯣꯂꯨꯛꯅ ꯍꯥꯏꯖꯔꯤ꯫